ꯃꯤꯈꯜ ꯃꯥꯏ ꯄꯥꯛꯂꯕ BJPꯒꯤ ꯀꯦꯟꯗꯤꯗꯦꯠ 32ꯃꯛ ꯁꯦꯜ ꯑꯃꯠꯇ ꯌꯦꯟꯗꯅ ꯅꯤꯌꯣꯝ ꯆꯨꯝꯅ ꯀꯥꯔꯛꯈꯤ, ꯅꯟꯗꯂꯥꯂ꯫ BJPꯒꯤ ꯀꯦꯟꯗꯤꯗꯦꯠ 32ꯃꯛ ꯁꯦꯜ ꯑꯃꯠꯇ ꯌꯦꯟꯗꯅ ꯅꯤꯌꯣꯝ ꯆꯨꯝꯅ ꯏꯂꯦꯛꯁꯟ ꯃꯥꯏ ꯄꯥꯛꯂꯛꯄꯅꯤ꯫ ꯀꯦꯟꯗ꯭ꯔꯁꯤꯡꯗ ꯃꯤꯈꯜ ꯊꯦꯡꯅꯔꯤꯕ BJPꯒꯤ ꯂꯥꯏꯔꯕ ꯀꯦꯟꯗꯤꯗꯦꯠꯅ ꯃꯥꯏ ꯄꯥꯛꯂꯛꯄ ꯑꯁꯤ ꯃꯤꯌꯥꯝꯅ ꯌꯥꯅꯤꯡꯏ ꯍꯥꯏꯕ ꯎꯠꯄꯅꯤ ꯍꯥꯏꯅ ꯁꯣꯁꯤꯌꯦꯜ ꯋꯥꯔꯀꯔ ꯅꯟꯗꯂꯥꯂ ꯑꯉꯣꯝꯆꯥꯅ ꯐꯣꯡꯗꯣꯛꯈ꯭ꯔꯦ꯫ ꯀꯣꯟꯊꯥ ꯑꯍꯜꯂꯨ ꯕꯖꯥꯔ ꯕꯣꯔꯗꯀꯤ ꯀꯝꯃꯨꯅꯤꯇꯤ ꯍꯣꯜꯗ ꯃꯤꯌꯥꯝꯒꯤ ꯈꯣꯜꯂꯥꯎ ꯍꯥꯏꯕ ꯊꯤꯝꯗ ꯄꯥꯡꯊꯣꯛꯄ ꯄꯥꯎꯒꯤ ꯃꯤꯐꯝꯗ ꯅꯟꯗꯂꯥꯂꯥꯅ ꯃꯈꯥ ꯇꯥꯅ ꯍꯥꯏ, ꯏꯂꯦꯛꯁꯟ ꯂꯣꯏꯔꯕ ꯃꯇꯨꯡꯗ ꯄꯥꯔꯇꯤꯗꯒꯤ ꯀꯥꯔꯛꯂꯕ ꯀꯦꯟꯗꯤꯗꯦꯠ ꯀꯌꯥꯅ ꯆꯤꯐ ꯃꯤꯅꯤꯁꯇꯔꯒꯤ ꯐꯝ ꯃꯨꯟꯅꯅꯕꯒꯤ ꯊꯧꯑꯣꯡ ꯑꯁꯤ ꯌꯥꯝꯅ ꯐꯖꯗꯕ, ꯂꯩꯕꯥꯛ ꯃꯆꯥ ꯇꯥꯗꯕꯅꯤ꯫ BJP ꯃꯅꯤꯄꯨꯔꯒꯤ ꯂꯩꯍꯥꯎꯗꯒꯤ ꯃꯨꯠꯊꯠꯅꯕ ꯍꯣꯠꯅꯕꯒ ꯄꯥꯡꯀꯛꯅꯤ꯫ BJPꯒꯤ ꯏꯂꯦꯛꯇꯦꯗ ꯀꯦꯟꯗꯤꯗꯦꯠꯁꯤꯡꯅ ꯀꯠꯊꯣꯛꯇꯨꯅ N ꯕꯤꯔꯦꯟꯕꯨ ꯑꯃꯨꯛꯀ ꯍꯟꯅ CM ꯑꯣꯏꯅꯕ ꯍꯣꯠꯅꯒꯗꯕꯅꯤ ꯍꯥꯏꯅ ꯐꯣꯡꯗꯣꯔꯛꯂꯤ꯫ ꯀꯣꯡꯒ꯭ꯔꯦꯁꯅ ꯆꯍꯤ 15 ꯃꯅꯤꯄꯨꯔꯒꯤ ꯁꯦꯜ ꯊꯨꯝꯒꯤ ꯐꯤꯕꯝ ꯆꯨ ꯁꯨꯡꯗꯣꯛꯄꯒꯨꯝ ꯁꯨꯡꯗꯣꯛꯂꯒ ꯍꯨꯟꯗꯣꯛꯂꯝꯕꯗꯨ N ꯕꯤꯔꯦꯟꯅ ꯃꯅꯥ ꯃꯅꯤꯜ ꯅꯥꯏꯗꯅ ꯁꯦꯝꯒꯠꯂꯛꯄꯅꯤ꯫ ꯃꯤꯍꯥꯠ ꯃꯤꯄꯨꯟ ꯃꯔꯛꯇ ꯃꯩꯔꯥ ꯄꯥꯏꯗꯨꯅ ꯏꯃꯥꯁꯤꯡꯅ ꯃꯥꯒꯤ ꯃꯥꯒꯤ ꯃꯆꯥꯁꯤꯡ ꯀꯟꯅꯅꯕ ꯉꯥꯛ ꯁꯦꯟꯗꯨꯅ ꯃꯤꯄꯥꯏꯕ ꯄꯣꯛꯄꯗꯨ ꯍꯟꯊꯍꯜꯂꯒ ꯕꯟ ꯕ꯭ꯂꯣꯀꯦꯠ ꯂꯩꯇꯕ, ꯆꯤꯡ ꯇꯝ ꯃꯆꯤꯜ ꯃꯅꯥꯎꯅꯤ ꯍꯥꯏꯕꯗꯨ ꯎꯠꯇꯨꯅ ꯇꯪꯗꯨ ꯂꯩꯇꯥꯕ ꯃꯅꯤꯄꯨꯔ ꯑꯃ ꯁꯦꯝꯒꯠꯂꯛꯄꯗꯒꯤ ꯃꯅꯤꯄꯨꯔ ꯃꯤꯌꯥꯝꯅ BJP ꯄꯥꯝꯕꯅꯤ꯫ ꯑꯗꯨꯒ N ꯕꯤꯔꯦꯟꯕꯨ ꯂꯨꯆꯤꯡꯕ ꯑꯣꯏꯍꯟꯅꯤꯡꯕꯗꯒꯤ ꯍꯟꯗꯛꯀꯤ 12ꯁꯨꯕ ꯏꯂꯦꯛꯁꯟꯗ ꯁꯤꯠ 32 ꯐꯪꯗꯨꯅ ꯑꯦꯕꯁꯣꯂꯨꯠ ꯃꯦꯖꯣꯔꯤꯇꯤ ꯑꯣꯏꯕꯅꯤ꯫ ꯃꯍꯥꯛꯅ ꯂꯣꯏꯁꯤꯜꯂꯛꯄꯗ ꯄꯥꯔꯇꯤ ꯑꯁꯤꯒꯤ ꯏꯂꯦꯛꯇꯦꯗ ꯃꯦꯝꯕꯔꯁꯤꯡꯅ N ꯕꯤꯔꯦꯟꯕꯨ ꯑꯅꯤꯔꯛꯁꯨꯕ CM ꯑꯣꯏꯍꯟꯕꯗ ꯁꯧꯒꯠꯅꯕ ꯑꯥꯄꯤꯜ ꯇꯧꯈꯤ꯫ KPAꯒꯤ ꯃꯤꯔꯦꯞ ꯀꯤꯝꯅꯤꯌꯣ ꯃꯥꯏ ꯄꯥꯛꯄꯒꯤ ꯍꯔꯥꯎꯗꯨꯅ ꯅꯣꯡꯃꯩ ꯀꯥꯞꯈꯤꯕ ꯁꯨ ꯀꯥꯗꯔ ꯑꯅꯤ ꯐꯥꯔꯦ꯫ ꯍꯧꯈꯤꯕ ꯇꯥꯡ 10ꯗ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯒꯤ ꯐꯜ ꯂꯥꯎꯊꯣꯛꯈꯤꯕ ꯑꯗꯨꯗ ꯁꯥꯏꯀꯨꯜ ꯀꯦꯟꯗ꯭ꯔꯗ ꯀꯨꯀꯤ ꯄꯤꯄꯜꯁ ꯑꯦꯂꯥꯌꯟꯁ, KPA ꯃꯤꯔꯦꯞ ꯀꯤꯝꯅꯤꯌꯣ ꯍꯪꯁꯤꯡ ꯃꯥꯏ ꯄꯥꯛꯄꯒꯤ ꯍꯔꯥꯎ ꯇꯌꯥꯝꯕ ꯐꯣꯡꯗꯣꯛꯇꯨꯅ ꯅꯣꯡꯃꯩ ꯔꯥꯎꯟ ꯀꯌꯥ ꯃꯁꯤꯡ ꯈꯪꯗꯅ ꯕ꯭ꯂꯦꯡ ꯐꯥꯌꯔ ꯇꯧꯈꯤꯕ ꯁꯨꯗ ꯂꯩꯔꯤꯕ KRAꯒꯤ ꯀꯥꯗꯔ ꯑꯅꯤ ꯐꯥꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯀꯤꯝꯅꯤꯌꯣ ꯍꯪꯁꯤꯡꯅ ꯃꯤꯈꯜꯗ ꯃꯥꯏ ꯄꯥꯛꯄꯒꯤ T ꯒꯥꯝꯅꯣꯝ ꯗꯦꯖꯤꯒꯅꯦꯇꯦꯗ ꯀꯦꯝꯞ ꯃꯌꯥꯗ ꯂꯩꯕ ꯂꯨꯝꯇꯦꯟ ꯚꯤꯂꯦꯖꯇ ꯆꯠꯈꯤꯕ ꯍꯔꯥꯎ ꯅꯨꯡꯉꯥꯏꯕꯒꯤ ꯄ꯭ꯔꯣꯁꯦꯁ ꯑꯗꯨꯗ KRA ꯑꯃꯁꯨꯡ KRA-Uꯒꯤ ꯀꯥꯗꯔ ꯑꯅꯤ ꯆꯤꯡꯅꯕꯁꯤꯡꯅ ꯑꯆꯧꯕ ꯅꯣꯡꯃꯩꯁꯤꯡ ꯁꯤꯖꯤꯟꯅꯗꯨꯅ ꯅꯣꯡꯃꯩ ꯔꯥꯎꯟ ꯀꯌꯥ ꯕ꯭ꯂꯦꯡ ꯐꯥꯌꯔ ꯇꯧꯈꯤ꯫ ꯑꯗꯨꯒꯨꯝꯕ ꯅꯣꯡꯃꯩ ꯀꯥꯞꯇꯨꯅ ꯍꯔꯥꯎ ꯅꯨꯡꯉꯥꯏꯕ ꯐꯣꯡꯗꯣꯛꯄꯒꯤ ꯃꯔꯛ ꯑꯗꯨꯗ ꯃꯤꯈꯜꯗ ꯃꯥꯏ ꯄꯥꯛꯈꯤꯕ ꯀꯤꯝꯅꯤꯌꯣ ꯍꯪꯁꯤꯡ ꯌꯥꯎꯅ ꯚꯤꯛꯇꯣꯔꯤ ꯔꯦꯂꯤ ꯑꯗꯨ ꯆꯠꯈꯤ꯫ ꯊꯧꯗꯣꯛ ꯑꯗꯨꯒ ꯃꯔꯤ ꯂꯩꯅꯅ ꯁꯥꯏꯀꯨꯜ ꯄꯨꯂꯤꯁ ꯁ꯭ꯇꯦꯁꯟꯅ IPCꯒꯤ ꯃꯈꯥꯗ ꯇꯣꯉꯥꯟ ꯇꯣꯉꯥꯟꯕ FIR ꯂꯧꯈꯠꯇꯨꯅ ꯏꯟꯚꯦꯁꯇꯤꯒꯦꯁꯟ ꯆꯠꯊꯕ ꯍꯧꯈꯤ꯫ ꯂꯣꯏꯅꯅ ꯀꯥꯡꯄꯣꯛꯄꯤ ꯄꯨꯂꯤꯁꯀꯤ SP Shrimati Amrita ꯁꯤꯟꯍꯥꯒꯤ ꯁꯨꯄꯔꯚꯤꯖꯟ ꯃꯈꯥꯗ ꯁꯥꯏꯀꯨꯜ ꯄꯨꯂꯤꯁ ꯁ꯭ꯇꯦꯁꯟꯒꯤ OC NG Anthony ꯁꯨꯔꯦꯁꯀꯤ ꯀꯃꯥꯟꯒ ꯂꯣꯏꯅꯅ ꯁꯥꯏꯀꯨꯜ ꯄꯨꯂꯤꯁ ꯁ꯭ꯇꯦꯁꯟꯅ ꯂꯧꯈꯠꯂꯛꯄ ꯊꯕꯛꯀꯤ ꯃꯅꯨꯡ ꯆꯟꯅ 22ꯁꯨꯕ AR ꯁꯥꯏꯀꯨꯜ ꯄꯣꯁꯠꯀ ꯈꯨꯠꯁꯝꯅꯗꯨꯅ ꯅꯣꯡꯃꯩ ꯀꯥꯞꯄꯒꯤ ꯊꯧꯗꯣꯛ ꯑꯗꯨꯗ ꯆꯦꯟꯅꯔꯤꯕ KRAꯒꯤ ꯀꯥꯡꯄꯣꯛꯄꯤ ꯋꯥꯔꯗ ꯅꯝꯕꯔ 12ꯇꯒꯤ ꯗꯦꯕꯤꯗ ꯍꯪꯁꯤꯡ, ꯆꯍꯤ 27, ꯑꯄꯣꯛꯄ ꯂꯩꯈꯤꯗ꯭ꯔꯕ ꯂꯥꯜꯁꯥꯠ ꯍꯪꯁꯤꯡ ꯑꯃꯁꯨꯡ ꯂꯨꯞ ꯑꯁꯤꯒꯤ ꯀꯥꯗꯔ ꯅꯥꯒꯥꯂꯦꯟꯒꯤ ꯄꯦꯔꯦꯟ ꯗꯤꯁꯇ꯭ꯔꯤꯛꯀꯤ ꯂꯤꯂꯦꯟ ꯚꯤꯂꯦꯖꯇꯒꯤ ꯁꯩꯈꯣꯆꯣꯟ ꯍꯪꯁꯤꯡ, ꯆꯍꯤ 39, ꯑꯄꯣꯛꯄ ꯂꯦꯂꯥꯝ ꯍꯪꯁꯤꯡ ꯉꯔꯥꯡ ꯅꯨꯡꯊꯤꯜ ꯄꯨꯡ 1ꯒ ꯃꯤꯅꯤꯠ 30 ꯇꯥꯕ ꯃꯇꯝꯗ ꯐꯥꯔꯦ ꯍꯥꯏꯔꯤ꯫ MLA ꯑꯣꯏꯔꯒꯗꯕ 14 ꯀ꯭ꯔꯤꯃꯤꯅꯦꯜ ꯀꯦꯁ ꯃꯥꯌꯣꯛꯅꯔꯤ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯅ ꯋꯥꯁꯛ ꯂꯧꯒꯗꯧꯔꯤꯕ ꯏꯂꯦꯛꯇꯦꯗ ꯃꯦꯝꯕꯔ 60ꯒꯤ ꯃꯅꯨꯡꯗ 14 ꯀ꯭ꯔꯤꯃꯤꯅꯦꯜ ꯀꯦꯁ ꯃꯥꯌꯣꯛꯅꯔꯤ꯫ ꯑꯗꯨꯃꯛꯄꯨ ꯀꯨꯝꯖꯥ 2017ꯗ ꯄꯥꯡꯊꯣꯛꯄ ꯃꯤꯈꯜꯗ ꯃꯥꯏ ꯄꯥꯛꯂꯛꯈꯤꯕ MLAꯁꯤꯡꯒꯤ ꯃꯅꯨꯡꯗ ꯀ꯭ꯔꯤꯃꯤꯅꯦꯜ ꯀꯦꯁ ꯃꯥꯌꯣꯛꯅꯈꯤꯕꯅ 11 ꯈꯛꯇꯅꯤ꯫ ꯃꯤꯈꯜꯒꯤ ꯃꯇꯝꯗ ꯏꯂꯦꯛꯁꯟ ꯀꯃꯤꯁꯟ ꯑꯣꯐ ꯏꯟꯗꯤꯌꯥꯗ ꯄꯤꯁꯤꯜꯂꯛꯈꯤꯕ ꯑꯦꯐꯤꯗꯦꯚꯤꯠꯁꯤꯡ ꯅꯩꯅꯔꯨꯕꯗ ꯀ꯭ꯔꯤꯃꯤꯅꯦꯜ ꯀꯦꯁ ꯂꯩ ꯍꯥꯏꯅ ꯈꯪꯕ ꯉꯝꯈꯤꯕ ꯃꯈꯣꯏ 14 ꯑꯁꯤ ꯆꯥꯗ ꯄꯥꯊꯣꯛꯄꯗ 23 ꯑꯣꯏꯔꯤ꯫ ꯑꯗꯨꯒ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯀ꯭ꯔꯤꯃꯤꯅꯦꯜ ꯀꯦꯁ ꯃꯥꯌꯣꯛꯅꯈꯤ ꯍꯥꯏꯔꯤꯕ MLA 11 ꯑꯗꯨꯒꯤ ꯆꯥꯗ ꯄꯥꯊꯣꯛꯄꯗ 18 ꯑꯣꯏꯈꯤ꯫ ꯇꯥꯝ ꯑꯅꯤ ꯑꯁꯤ ꯅꯩꯅꯔꯨꯕꯗ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯃꯥꯏ ꯄꯥꯛꯂꯛꯈ꯭ꯔꯕ ꯃꯤꯔꯦꯞꯁꯤꯡꯅ ꯀ꯭ꯔꯤꯃꯤꯅꯦꯜ ꯀꯦꯁ ꯃꯁꯤꯡ ꯍꯦꯟꯅ ꯃꯥꯌꯣꯛꯅꯩ ꯍꯥꯏꯕ ꯎꯠꯂꯦ꯫ ꯄꯥꯎ ꯑꯁꯤꯅ ꯃꯈꯥ ꯇꯥꯅ ꯍꯥꯏ, ꯀ꯭ꯔꯤꯃꯤꯅꯦꯜ ꯀꯦꯁ ꯃꯥꯌꯣꯛꯅꯔꯤꯕ ꯏꯂꯦꯛꯇꯦꯗ ꯃꯦꯝꯕꯔ 14ꯒꯤ ꯃꯅꯨꯡꯗ ꯀꯪꯒ꯭ꯔꯦꯁꯀꯤ ꯃꯔꯤ, BJPꯒꯤ ꯇꯔꯦꯠ, NPPꯒꯤ ꯑꯅꯤ ꯑꯃꯁꯨꯡ JDUꯒꯤ ꯑꯃ ꯌꯥꯎꯔꯤ꯫ INCꯒꯤ ꯀ꯭ꯔꯤꯃꯤꯅꯦꯜ ꯀꯦꯁ ꯃꯥꯌꯣꯛꯅꯔꯤꯕꯁꯤꯡ ꯑꯗꯨꯗꯤ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇꯨꯋꯦꯟꯁꯤꯒꯤ ꯊꯣꯛꯆꯣꯝ ꯂꯣꯀꯦꯁꯣꯔ, ꯋꯥꯡꯈꯦꯝ ꯑꯦꯁꯦꯝꯕ꯭ꯂꯤ ꯀꯟꯁꯇꯤꯇꯨꯋꯦꯟꯁꯤꯒꯤ ꯀꯩꯁꯥꯝ ꯃꯦꯘꯆꯟꯗ꯭ꯔ, ꯊꯧꯕꯥꯜ ꯑꯦꯁꯦꯝꯕ꯭ꯂꯤ ꯀꯟꯁꯇꯤꯇꯨꯋꯦꯟꯁꯤꯒꯤ ꯑꯣꯀ꯭ꯔꯝ ꯏꯕꯣꯕꯤ ꯑꯃꯁꯨꯡ ꯈꯥꯉꯕꯣꯛ ꯑꯦꯁꯦꯝꯕ꯭ꯂꯤ ꯀꯟꯁꯇꯤꯇꯨꯋꯦꯟꯁꯤꯒꯤ ꯁꯨꯔꯖ ꯀꯨꯃꯥꯔ ꯑꯣꯀ꯭ꯔꯝꯅꯤ ꯍꯥꯏꯔꯤ꯫ ꯀ꯭ꯔꯤꯃꯤꯅꯦꯜ ꯀꯦꯁ ꯃꯥꯌꯣꯛꯅꯔꯤꯕ BJPꯒꯤ ꯏꯂꯦꯛꯇꯦꯗ ꯃꯦꯝꯕꯔ ꯇꯔꯦꯠ ꯑꯗꯨꯗꯤ ꯀꯩꯔꯥꯎ ꯑꯦꯁꯦꯝꯕ꯭ꯂꯤ ꯀꯟꯁꯇꯤꯇꯨꯋꯦꯟꯁꯤꯒꯤ ꯂꯧꯔꯦꯝꯕꯝ ꯔꯥꯃꯦꯁꯣꯔ, ꯑꯟꯗ꯭ꯔꯣ ꯑꯦꯁꯦꯝꯕ꯭ꯂꯤ ꯀꯟꯁꯇꯤꯇꯨꯋꯦꯟꯁꯤꯒꯤ ꯊꯧꯅꯥꯎꯖꯝ ꯁ꯭ꯌꯥꯝꯀꯨꯃꯥꯔ, ꯂꯝꯁꯥꯡ ꯑꯦꯁꯦꯝꯕ꯭ꯂꯤ ꯀꯟꯁꯇꯤꯇꯨꯋꯦꯟꯁꯤꯒꯤ ꯁꯣꯔꯣꯛꯈꯥꯏꯕꯝ ꯔꯥꯖꯦꯟ, ꯄꯥꯠꯁꯣꯏ ꯑꯦꯁꯦꯝꯕ꯭ꯂꯤ ꯀꯟꯁꯇꯤꯇꯨꯋꯦꯟꯁꯤꯒꯤ ꯁꯥꯄꯝ ꯀꯨꯟꯖꯀꯦꯁꯣꯔ ꯑꯦꯂꯥꯏꯁ ꯀꯦꯕ, ꯊꯥꯡꯒ ꯑꯦꯁꯦꯝꯕ꯭ꯂꯤ ꯀꯟꯁꯇꯤꯇꯨꯋꯦꯟꯁꯤꯒꯤ ꯇꯣꯡꯕ꯭ꯔꯝ ꯔꯣꯕꯤꯟꯗ꯭ꯔꯣ, ꯅꯨꯡꯕꯥ ꯑꯦꯁꯦꯝꯕ꯭ꯂꯤ ꯀꯟꯁꯇꯤꯇꯨꯋꯦꯟꯁꯤꯒꯤ ꯗꯤꯡꯒꯥꯡꯂꯨꯡ ꯒꯥꯡꯃꯩ ꯑꯃꯁꯨꯡ ꯂꯪꯊꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ ꯀꯔꯥꯝ ꯁ꯭ꯌꯥꯝꯅꯤ꯫ ꯀ꯭ꯔꯤꯃꯤꯅꯦꯜ ꯀꯦꯁ ꯃꯥꯌꯣꯛꯅꯔꯤꯕ ꯅꯦꯁꯅꯦꯜ ꯄꯤꯄꯜꯁ ꯄꯥꯔꯇꯤꯒꯤ ꯃꯥꯏ ꯄꯥꯛꯂꯕ ꯃꯤꯔꯦꯞ ꯑꯅꯤ ꯑꯗꯨꯗꯤ ꯈꯦꯇ꯭ꯔꯤꯒꯥꯎ ꯑꯦꯁꯦꯝꯕ꯭ꯂꯤ ꯀꯟꯁꯇꯤꯇ꯭ꯋꯦꯟꯁꯤꯒꯤ ꯁꯩꯈ ꯅꯨꯔꯨꯜ ꯍꯁꯟ ꯑꯃꯁꯨꯡ ꯀꯛꯆꯤꯡ ꯑꯦꯁꯦꯝꯕ꯭ꯂꯤ ꯀꯟꯁꯇꯤꯇ꯭ꯋꯦꯟꯁꯤꯒꯤ ꯏꯂꯦꯛꯇꯦꯗ ꯃꯦꯝꯕꯔ ꯃꯌꯥꯡꯂꯥꯝꯕꯝ ꯔꯥꯃꯦꯁꯣꯔꯅꯤ꯫ JDUꯒꯤ ꯑꯣꯏꯅ ꯀ꯭ꯔꯤꯃꯤꯅꯦꯜ ꯀꯦꯁ ꯃꯥꯌꯣꯛꯅꯔꯤꯕ ꯏꯂꯦꯛꯇꯦꯗ ꯃꯦꯝꯕꯔ ꯑꯃꯗꯨꯅ ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ ꯈꯨꯃꯨꯛꯆꯝ ꯖꯣꯏꯀꯤꯁꯟꯅꯤ꯫ ꯑꯃꯔꯣꯝꯗ ꯍꯟꯗꯛꯀꯤ ꯃꯤꯈꯜ ꯑꯁꯤꯗ ꯃꯁꯛ ꯊꯣꯛꯄ ꯑꯃꯁꯨꯡ ꯂꯥꯏꯔꯤꯛ ꯂꯥꯏꯁꯨ ꯅꯤꯡꯊꯤꯅ ꯍꯩꯔꯕ ꯀꯦꯟꯗꯤꯗꯦꯠ ꯀꯌꯥꯁꯨ ꯃꯥꯏ ꯄꯥꯛꯄꯗ ꯌꯥꯎꯔꯦ꯫ ꯃꯈꯣꯏꯒꯤ ꯃꯅꯨꯡꯗ IAS ꯑꯍꯨꯝ ꯑꯃꯁꯨꯡ IPS ꯑꯍꯨꯝ ꯌꯥꯎꯔꯦ꯫ IAS ꯑꯍꯨꯝ ꯑꯗꯨꯗꯤ ꯅꯨꯡꯕꯥ ꯑꯦꯁꯦꯝꯕ꯭ꯂꯤ ꯀꯟꯁꯇꯤꯇ꯭ꯋꯦꯟꯁꯤꯗ ꯃꯥꯏ ꯄꯥꯛꯂꯛꯈꯤꯕ ꯗꯤꯡꯒꯥꯡꯂꯨꯡ ꯒꯥꯡꯃꯩ, ꯎꯈ꯭ꯔꯨꯜ ꯑꯦꯁꯦꯝꯕ꯭ꯂꯤ ꯀꯟꯁꯇꯤꯇ꯭ꯋꯦꯟꯁꯤꯗꯒꯤ ꯃꯥꯏ ꯄꯥꯛꯂꯛꯈꯤꯕ ꯔꯥꯝ ꯃꯨꯏꯕꯥ ꯑꯃꯁꯨꯡ ꯎꯔꯤꯄꯣꯛ ꯑꯦꯁꯦꯝꯕ꯭ꯂꯤ ꯀꯟꯁꯇꯤꯇ꯭ꯋꯦꯟꯁꯤꯗꯒꯤ ꯃꯥꯏ ꯄꯥꯛꯂꯛꯈ꯭ꯔꯕ KH ꯔꯘꯨꯃꯅꯤꯅꯤ꯫ ꯃꯥꯏ ꯄꯥꯛꯂꯛꯄꯗ ꯌꯥꯎꯔꯤꯕ ꯔꯤꯇꯥꯌꯔꯗ IPS ꯑꯍꯨꯝ ꯑꯗꯨꯗꯤ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤ ꯊꯣꯛꯆꯣꯝ ꯔꯥꯙꯦꯁ꯭ꯌꯥꯝ, ꯅꯝꯕꯣꯜ ꯑꯦꯁꯦꯝꯕ꯭ꯂꯤ ꯀꯟꯁꯇꯤꯇ꯭ꯋꯦꯟꯁꯤꯒꯤ ꯊꯧꯅꯥꯎꯖꯝ ꯕꯁꯟꯇ ꯑꯃꯁꯨꯡ ꯆꯨꯔꯆꯥꯟꯄꯨꯔ ꯑꯦꯁꯦꯝꯕ꯭ꯂꯤ ꯀꯟꯁꯇꯤꯇ꯭ꯋꯦꯟꯁꯤꯒꯤ LM ꯈꯧꯇꯦꯅꯤ꯫ LM ꯈꯧꯇꯦ ꯃꯅꯤꯄꯨꯔ ꯄꯨꯂꯤꯁꯀꯤ ꯗꯥꯏꯔꯦꯛꯇꯔ ꯖꯦꯅꯔꯦꯜ ꯑꯣꯏꯔꯝꯂꯒ ꯄꯦꯟꯁꯟ ꯍꯦꯛ ꯆꯠꯈꯤꯕꯒ ꯄꯣꯂꯤꯇꯤꯛꯁꯇ ꯈꯣꯡꯗꯥꯔꯛꯈꯤꯕꯅꯤ ꯍꯥꯏꯔꯤ꯫ ꯃꯥꯂꯦꯝꯒꯤ ꯂꯩꯕꯥꯛ ꯈꯔꯗ ꯀꯣꯚꯤꯗ ꯁꯟꯗꯣꯛꯄꯒꯤ ꯆꯥꯡ ꯋꯥꯡꯈꯠꯂꯛꯂꯦ꯫ ꯍꯧꯈꯤꯕ ꯀꯨꯝꯖꯥ 2019ꯒꯤ ꯑꯔꯣꯏꯕ ꯁꯔꯨꯛꯇꯒꯤ ꯆꯥꯏꯅꯥꯒꯤ ꯍꯨꯕꯩ ꯄ꯭ꯔꯣꯚꯤꯟꯁꯀꯤ ꯀꯣꯅꯨꯡ ꯋꯨꯍꯥꯟꯗꯒꯤ ꯁꯟꯗꯣꯛꯄ ꯍꯧꯔꯛꯈꯤꯕ ꯀꯣꯚꯤꯗ-19ꯒꯤ ꯂꯥꯏꯆꯠ ꯑꯁꯤ ꯍꯟꯗꯛ ꯈꯔ ꯃꯈꯩ ꯁꯥꯐꯔꯨꯔꯕꯁꯨ, ꯍꯧꯈꯤꯕ ꯆꯌꯣꯜ ꯑꯃꯔꯣꯝ ꯑꯁꯤꯗ ꯖꯔꯃꯅꯤ, ꯆꯥꯏꯅꯥꯅꯆꯤꯡꯕ ꯃꯥꯂꯦꯝꯒꯤ ꯂꯩꯕꯥꯛ ꯈꯔꯗ ꯂꯥꯏꯆꯠ ꯑꯁꯤ ꯁꯟꯗꯣꯛꯄꯒꯤ ꯆꯥꯡ ꯑꯃꯨꯛ ꯍꯟꯅ ꯋꯥꯡꯈꯠꯂꯛꯄ ꯊꯦꯡꯅꯔꯦ꯫ ꯑꯦꯖꯦꯟꯁꯤꯗꯒꯤ ꯐꯪꯕ ꯄꯥꯎ ꯑꯁꯤꯅ ꯃꯈꯥ ꯇꯥꯅ ꯍꯥꯏ, ꯖꯔꯃꯅꯤꯒꯤ ꯑꯣꯏꯅꯁꯨ ꯃꯃꯥꯡ ꯊꯥꯗꯒꯤ ꯂꯩꯕꯥꯛ ꯑꯁꯤꯗ ꯀꯣꯚꯤꯗ ꯁꯟꯗꯣꯛꯄꯒꯤ ꯆꯥꯡ ꯑꯁꯤ ꯍꯟꯊꯔꯨꯔꯕꯅꯤ꯫ ꯑꯗꯨꯕꯨ ꯍꯟꯗꯛ ꯍꯧꯈꯤꯕ ꯅꯨꯃꯤꯠ 9ꯅꯤꯔꯣꯝ ꯑꯁꯤꯗ ꯂꯥꯏꯆꯠ ꯁꯟꯗꯣꯔꯛꯄꯒꯤ ꯆꯥꯡ ꯋꯥꯡꯈꯠꯂꯦ ꯍꯥꯏꯕ ꯈꯪꯕ ꯉꯝꯂꯦ꯫ ꯃꯔꯝ ꯑꯁꯤꯅ ꯃꯤꯌꯥꯝꯅ ꯆꯦꯛꯁꯤꯟ ꯊꯧꯔꯥꯡ ꯂꯧꯈꯠꯅꯕ ꯖꯔꯃꯅꯤꯒꯤ ꯍꯦꯜꯊ ꯃꯤꯅꯤꯁꯇꯔꯅ ꯈꯪꯍꯟꯈ꯭ꯔꯦ꯫ ꯄꯥꯎ ꯑꯁꯤꯒꯤ ꯃꯇꯨꯡ ꯏꯟꯅ ꯖꯔꯃꯅꯤꯗ ꯅꯧꯅ ꯁꯟꯗꯣꯔꯛꯄ ꯍꯧꯔꯤꯕ ꯂꯥꯏꯆꯠ ꯑꯁꯤ ꯑꯣꯃꯤꯀ꯭ꯔꯣꯟ BA.2 variant ꯑꯁꯤꯅꯤ ꯍꯥꯏꯔꯤ꯫ ꯍꯧꯈꯤꯕ ꯏꯔꯥꯏ ꯅꯨꯃꯤꯠꯇ ꯗꯤ ꯅꯦꯁꯅꯦꯜ ꯗꯤꯖꯤꯖ ꯀꯟꯇ꯭ꯔꯣꯜ ꯁꯦꯟꯇꯔꯅ ꯊꯥꯗꯣꯔꯛꯄ ꯔꯤꯄꯣꯔꯠꯀꯤ ꯃꯇꯨꯡ ꯏꯟꯅ, ꯅꯨꯃꯤꯠ ꯑꯗꯨꯗ ꯖꯔꯃꯅꯤꯗ ꯃꯤꯑꯣꯏ 250,000 ꯄꯣꯖꯤꯇꯤꯚ ꯑꯣꯏꯕ ꯊꯦꯡꯅꯈꯤ, ꯂꯣꯏꯅꯅ 249 ꯁꯤꯈꯤ ꯍꯥꯏꯔꯤ꯫ ꯍꯧꯈꯤꯕ ꯅꯨꯃꯤꯠ 7ꯅꯤ ꯑꯁꯤꯗ ꯂꯩꯕꯥꯛ ꯑꯁꯤꯒꯤ ꯑꯣꯏꯅ ꯀꯣꯚꯤꯗ ꯁꯟꯗꯣꯛꯄꯒꯤ ꯆꯥꯡ ꯑꯁꯤ ꯃꯤꯑꯣꯏ ꯂꯥꯈ ꯑꯃꯒꯤ ꯃꯅꯨꯡꯗ ꯃꯤꯑꯣꯏ 1,439 ꯑꯣꯏꯔꯦ꯫ ꯃꯔꯝ ꯑꯁꯤꯅ ꯂꯩꯕꯥꯛ ꯑꯁꯤ ꯍꯧꯖꯤꯛꯁꯨ ꯌꯥꯝꯅ ꯑꯔꯨꯕ ꯐꯤꯕꯝ ꯑꯃꯗ ꯂꯩꯔꯤ ꯍꯥꯏꯔꯦ꯫ ꯑꯣꯃꯤꯀ꯭ꯔꯣꯟ ꯚꯦꯔꯤꯌꯦꯟꯠ ꯑꯁꯤ ꯀꯣꯚꯤꯗꯀꯤ ꯑꯇꯣꯞꯄ ꯚꯦꯔꯤꯌꯦꯟꯠꯁꯤꯡꯒ ꯌꯦꯡꯅꯕꯗ ꯇꯝꯊꯤꯕꯒꯤ ꯆꯥꯡ ꯈꯔ ꯃꯈꯩ ꯍꯟꯊꯩ ꯍꯥꯏꯔꯕꯁꯨ, ꯂꯩꯕꯥꯛ ꯑꯁꯤꯗ ꯅꯣꯡꯃꯗ ꯃꯤꯑꯣꯏ 200ꯗꯒꯤ 300 ꯐꯥꯎꯕ ꯂꯦꯞꯇꯅ ꯁꯤꯔꯛꯄ ꯑꯁꯤ ꯌꯥꯝꯅ ꯃꯤꯄꯥꯏꯅꯤꯡꯉꯥꯏꯅꯤ ꯍꯥꯏꯅꯁꯨ ꯄꯥꯎ ꯑꯁꯤꯅ ꯃꯈꯥ ꯇꯥꯔꯤ꯫ ꯂꯩꯕꯥꯛ ꯑꯁꯤꯗ ꯍꯧꯖꯤꯛ ꯀꯣꯚꯤꯗꯅ ꯑꯣꯏꯍꯜꯂꯛꯂꯤꯕ ꯐꯤꯕꯝ ꯑꯁꯤꯒꯤ ꯌꯦꯡꯂꯒ ꯂꯩꯉꯥꯛꯅ ꯑꯈꯟꯅꯕ ꯊꯧꯔꯥꯡ ꯂꯧꯈꯠꯇꯨꯅ ꯂꯩꯔꯕꯅꯤ꯫ ꯂꯣꯏꯅꯅ ꯃꯤꯌꯥꯝ ꯇꯤꯟꯕ ꯃꯐꯝꯗ ꯇꯉꯥꯏ ꯐꯗꯅ ꯃꯥꯁꯛ ꯁꯤꯖꯤꯟꯅꯍꯟꯕ, ꯃꯥꯁ ꯇꯦꯁꯇꯤꯡꯅꯆꯤꯡꯕ ꯀꯌꯥ ꯂꯦꯞꯇꯅ ꯆꯠꯊꯗꯨꯅ ꯂꯥꯛꯂꯤꯕꯅꯤ꯫ ꯅꯥꯀꯜ ꯑꯃꯔꯣꯝꯗ ꯆꯥꯏꯅꯥꯒꯤ ꯑꯣꯏꯅꯁꯨ ꯅꯧꯅ ꯃꯤꯑꯣꯏ 3,400 ꯔꯣꯝ ꯄꯣꯖꯤꯇꯤꯚ ꯑꯣꯏꯕ ꯊꯦꯡꯅꯗꯨꯅ ꯃꯐꯝ ꯀꯌꯥꯗ ꯂꯣꯛꯗꯥꯎꯟ ꯆꯂꯥꯏꯈ꯭ꯔꯦ꯫ ꯂꯩꯕꯥꯛ ꯑꯁꯤꯗ ꯀꯣꯚꯤꯗ ꯂꯥꯏꯆꯠ ꯁꯟꯗꯣꯛꯄꯒꯤ ꯆꯥꯡ ꯋꯥꯡꯈꯠꯂꯛꯄ ꯑꯁꯤꯗꯒꯤ ꯁꯪꯍꯥꯏꯒꯤ ꯁ꯭ꯀꯨꯜꯁꯤꯡ ꯊꯤꯡꯖꯤꯟꯈ꯭ꯔꯦ, ꯂꯣꯏꯅꯅ ꯇꯣꯉꯥꯟ ꯇꯣꯉꯥꯟꯕ ꯃꯐꯝ ꯀꯌꯥꯗ ꯄꯥꯛꯇꯛꯅꯅ ꯂꯣꯛꯗꯥꯎꯟ ꯆꯂꯥꯏꯈ꯭ꯔꯦ꯫ ꯍꯧꯖꯤꯛꯃꯛꯀꯤ ꯑꯣꯏꯅ ꯂꯩꯕꯥꯛ ꯑꯁꯤꯒꯤ ꯄ꯭ꯔꯣꯚꯤꯟꯁ 18 ꯍꯦꯟꯕꯗ ꯑꯣꯃꯤꯀ꯭ꯔꯣꯟ ꯑꯃꯗꯤ ꯗꯦꯜꯇꯥ ꯚꯦꯔꯤꯌꯦꯟꯠ ꯄꯥꯛꯇꯛꯅꯅ ꯁꯟꯗꯣꯛꯄ ꯊꯦꯡꯅꯔꯦ꯫ ꯅꯣꯔꯊ ꯀꯣꯔꯤꯌꯥꯒ ꯌꯨꯝꯊꯪꯅꯕ ꯖꯤꯅꯤꯟ ꯁꯤꯇꯤꯗꯁꯨ ꯀꯣꯚꯤꯗ ꯂꯥꯏꯆꯠ ꯁꯟꯗꯣꯔꯛꯄꯗꯒꯤ ꯃꯤꯑꯣꯏ ꯂꯥꯈ 7 ꯂꯣꯝ ꯂꯩꯕ ꯁꯤꯇꯤ ꯑꯁꯤ ꯂꯣꯛꯗꯥꯎꯟ ꯆꯂꯥꯏꯈ꯭ꯔꯦ꯫ ꯃꯁꯤꯗꯁꯨ ꯅꯠꯇꯅ ꯆꯥꯡꯆꯨꯟꯒ ꯌꯨꯝꯂꯣꯟꯅꯕ ꯃꯤꯑꯣꯏ ꯃꯤꯂꯤꯌꯟ 9 ꯂꯣꯝ ꯂꯩꯕ ꯁꯤꯇꯤ ꯑꯃꯁꯨ ꯍꯧꯈꯤꯕ ꯏꯔꯥꯏ ꯅꯨꯃꯤꯠꯇꯒꯤ ꯂꯣꯛꯗꯥꯎꯟ ꯊꯝꯖꯤꯟꯕ ꯍꯧꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫